ꯑꯩꯉꯣꯟꯗ ꯍꯩꯅꯗꯕ ꯑꯩꯉꯣꯟꯗ ꯇꯨꯀꯠꯆꯕ ꯍꯥꯏꯔꯤꯕ ꯈꯨꯗꯤꯡꯃꯛꯇꯣ ꯃꯥꯒꯤ ꯃꯃꯤꯠꯇ ꯃꯃꯤꯠ ꯂꯣꯏꯅ ꯇꯥꯏ ꯅꯪ ꯑꯃ ꯏꯕꯨꯡꯉꯣ ꯑꯐꯥꯎ ꯁꯥꯔꯤꯉꯩꯗ ꯆꯩ ꯆꯥꯕ ꯁꯣꯏꯗ꯭ꯔꯕꯅꯤ ꯀꯩꯗꯧꯔꯒꯦ ꯗꯤꯡꯀꯨꯒ ꯅꯣꯏꯅꯤ ꯀꯣꯏꯅꯕꯒꯤꯗꯣ ꯑꯗꯨꯒ ꯀꯦ ꯇꯧꯋꯦ ꯍꯥꯏꯅꯕꯒꯤꯗꯨꯁꯨ ꯑꯗꯨꯏ ꯃꯇꯥꯡꯗꯨꯁꯨ ꯑꯩ ꯂꯥꯜꯂꯦ ꯑꯩꯁꯨ ꯂꯥꯟꯈ꯭ꯔꯦ ꯑꯩꯅ ꯈꯟꯊꯍꯧꯗꯕꯗꯒꯤ ꯊꯣꯛꯄꯅꯦ ꯅꯪ ꯒꯪꯒꯣꯕꯤꯒ ꯄꯥꯎ ꯐꯥꯎꯅꯩ ꯍꯥꯏꯕ ꯑꯩ ꯈꯪꯉꯤ ꯑꯗꯨꯒ ꯑꯪꯒꯣꯕꯤꯒꯤ ꯋꯥ ꯑꯃ ꯂꯣꯠꯂꯦ ꯍꯥꯏꯕꯁꯨ ꯑꯩ ꯄꯥꯎ ꯇꯥꯔꯦ ꯗꯤꯡꯀꯨꯁꯦ ꯃꯄꯥꯒ ꯉꯟꯅ ꯀꯥꯏꯅꯈ꯭ꯔꯦ ꯃꯃꯥꯅ ꯅꯔꯁ ꯑꯣꯏꯕꯅꯤꯅ ꯗ꯭ꯌꯨꯇꯤ ꯃꯇꯝꯗꯅꯦ ꯀꯤꯗꯁ ꯗꯦ ꯀꯦꯌꯔꯗ ꯊꯝꯗꯣꯏꯕ ꯑꯗꯨꯗꯩ ꯈꯔ ꯂꯩꯔꯒ ꯃꯥꯗꯤ ꯑꯗꯨꯝ ꯂꯥꯛꯈꯤꯗ꯭ꯔꯦ ꯑꯃꯩ ꯊꯣꯃꯁ ꯁꯤꯅꯥ ꯃꯌꯨꯝ ꯁꯨꯟꯅꯩ ꯏꯎ ꯕꯣꯏꯐ꯭ꯔꯦꯟ ꯅꯩ ꯊꯣꯃꯁ ꯔꯤꯡꯐꯥꯠ ꯂꯩ ꯔꯤꯡꯐꯥꯠ ꯂꯩ ꯅꯂ ꯔꯤꯡꯐꯥꯠ ꯂꯩ ꯂꯥ ꯑꯅꯤꯗꯣ ꯑꯃꯨꯛ ꯉꯛꯊꯤ ꯆꯞꯅꯔ ꯂꯩꯔꯝꯗꯅ ꯌꯦꯡꯉꯨꯁꯤ ꯂꯥꯎꯍꯦ ꯐꯨꯒꯤ ꯐꯨꯅꯖꯔꯅꯣ ꯂꯣꯟꯖꯜꯂ ꯊꯅꯝꯃꯝ ꯀꯌꯥꯝ ꯀꯨꯏꯅ ꯐꯨꯅꯕ ꯌꯥꯗꯣꯔꯤꯒꯦ ꯑꯗꯨꯝ ꯂꯨꯅ ꯇꯤꯟꯅꯔꯒ ꯅꯍꯥꯟꯒꯩ ꯋꯥꯈꯜ ꯅꯨꯡꯉꯥꯏꯇꯅ ꯂꯩꯔꯝꯕꯗꯣ ꯉꯁꯤꯗꯤ ꯏꯌꯥꯡ ꯌꯥꯡꯉꯦ ꯏꯇꯥꯎ ꯑꯩꯁꯨꯅꯤ ꯏꯇꯥꯎ ꯑꯩ ꯅꯪꯉꯣꯟꯗ ꯌꯥꯝ ꯁꯥꯎꯅꯤꯡꯉꯝꯃꯦ ꯅꯪ ꯅꯠꯇꯅ ꯑꯩꯒꯤꯗꯤ ꯀꯅꯥꯝꯇꯁꯨ ꯂꯩꯇꯅ ꯑꯁꯦꯡꯕꯗꯣ ꯍꯥꯏꯔꯛꯑꯣꯕ ꯑꯩ ꯍꯧꯖꯤꯛꯇꯤꯅꯦ ꯑꯪꯒꯣꯕꯤꯗꯁꯨ ꯁꯥꯎꯅꯤꯡꯕ ꯀꯩꯝ ꯂꯩꯇ꯭ꯔꯦ ꯅꯪ ꯑꯩꯉꯣꯟꯗ ꯋꯥ ꯂꯣꯠꯀꯅꯨꯕ ꯃꯣꯏꯅ ꯑꯩꯒꯤ ꯏꯖꯠ ꯁꯣꯛꯄ ꯌꯥꯕ ꯋꯥ ꯉꯥꯡꯉꯝꯕꯒꯤ ꯑꯩꯅ ꯁꯥꯎꯅꯤꯡꯗꯅ ꯈꯨꯄꯥꯛꯅ ꯊꯥꯔꯨꯕꯅꯤ lei ai cậu thua cái lo hai angobia nang unna ba kana nom lai in he to lo long ne